ꯍꯧꯖꯤꯛꯀꯤ ꯃꯇꯝꯗ ꯃꯣꯕꯥꯏꯜꯒꯤ ꯀꯦꯃꯦꯔꯥꯗꯒꯤ ꯅꯝꯕ ꯐꯣꯇꯣ ꯅꯠꯇ꯭ꯔꯒꯅ ꯚꯤꯗꯤꯑꯣꯁꯤꯡ ꯑꯁꯤ DSLR ꯀꯦꯃꯦꯔꯥꯁꯤꯡꯗꯒꯤ ꯅꯝꯕ ꯐꯣꯇꯣ ꯅꯠꯇ꯭ꯔꯒꯅ ꯚꯤꯗꯤꯑꯣꯒꯤ ꯆꯥꯡꯗ ꯆꯥꯡꯗꯝꯅꯕ ꯌꯥꯕ ꯃꯑꯣꯡꯗ ꯁꯤꯖꯤꯟꯅꯕ ꯎꯕ ꯐꯪꯂꯤ꯫ ꯃꯣꯕꯥꯏꯜꯒꯤ ꯀꯦꯃꯦꯔꯥꯁꯤꯡ ꯑꯁꯤꯅ ꯌꯥꯝꯅ ꯂꯥꯏꯅ ꯄꯨꯊꯣꯛ ꯄꯨꯁꯤꯟ ꯇꯧꯕ ꯌꯥꯕ ꯑꯃꯁꯨꯡ ꯁꯤꯖꯤꯟꯅꯅꯤꯡꯕ ꯃꯇꯝꯗ ꯁꯤꯖꯤꯟꯅꯕ ꯌꯥꯕꯒꯤ ꯈꯨꯗꯣꯡꯆꯥꯕ ꯂꯩꯕꯅ ꯃꯔꯝ ꯑꯣꯏꯔꯒ, ꯃꯣꯕꯥꯏꯜ ꯐꯣꯟꯁꯤꯡ ꯂꯩꯕ ꯃꯇꯝꯗ ꯀꯦꯃꯦꯔꯥ ꯁꯦꯡꯕ ꯐꯣꯟꯁꯤꯡ ꯂꯩꯅꯕꯒꯤꯗꯃꯛꯇ ꯌꯦꯡꯅꯔꯤ꯫ ꯑꯗꯣꯝꯅ ꯀꯦꯃꯦꯔꯥ ꯌꯥꯝꯅ ꯁꯦꯡꯕ ꯐꯣꯟ ꯑꯃ ꯂꯩꯅꯕꯒꯤꯗꯃꯛꯇ ꯑꯗꯣꯝꯒꯤ ꯕꯖꯦꯠꯀꯤ ꯔꯦꯟꯖꯀꯤ ꯃꯇꯨꯡ ꯏꯟꯅ ꯌꯦꯡꯕꯤꯔꯝꯕ ꯇꯥꯔꯒꯗꯤ, ꯉꯁꯤꯒꯤ ꯚꯤꯗꯤꯑꯣ ꯑꯁꯤꯕꯨ ꯂꯣꯏꯕ ꯐꯥꯎꯕꯇꯪ ꯃꯤꯠꯌꯦꯡ ꯇꯥꯕꯤꯌꯨ꯫ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯩ꯫ ꯉꯁꯤꯒꯤ ꯚꯤꯗꯤꯑꯣꯁꯤꯗꯤ ꯂꯨꯄꯥ 15,000ꯗꯒꯤ ꯍꯧꯔꯒ ꯂꯨꯄꯥ 50,000 ꯐꯥꯎꯒꯤ ꯃꯅꯨꯡꯗ ꯂꯩꯕ ꯀꯦꯃꯦꯔꯥꯗ ꯈ꯭ꯋꯥꯏꯗꯒꯤ ꯐꯕ ꯑꯦꯟꯗ꯭ꯔꯣꯏꯗ ꯈꯛꯇꯒꯤ ꯑꯣꯏꯕ ꯐꯣꯟꯁꯤꯡꯒꯤ ꯃꯇꯥꯡꯗ ꯁꯦꯝꯖꯕ ꯚꯤꯗꯤꯑꯣꯅꯤ꯫ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯣꯏꯕ ꯐꯥꯎꯕꯇ ꯃꯤꯠꯌꯦꯡ ꯇꯥꯕꯤꯌꯨ꯫ ꯉꯁꯤꯒꯤ ꯚꯤꯗꯤꯑꯣ ꯑꯁꯤꯗꯤ ꯀꯦꯃꯦꯔꯥ ꯁꯦꯡꯕ ꯐꯣꯟꯁꯤꯡꯒꯤ ꯃꯇꯥꯡꯗ ꯁꯦꯝꯖꯕ ꯚꯤꯗꯤꯑꯣ ꯑꯣꯏꯕꯅ ꯃꯔꯝ ꯑꯣꯏꯔꯒ, ꯐꯣꯟꯁꯤꯡ ꯑꯁꯤꯒꯤ ꯀꯦꯃꯦꯔꯥ ꯈꯛꯇꯒꯤ ꯑꯣꯏꯕ ꯐꯤꯆꯔꯁꯤꯡꯒꯤ ꯃꯇꯥꯡꯗ ꯚꯤꯗꯤꯑꯣ ꯑꯁꯤ ꯁꯦꯝꯖꯔꯤ꯫ ꯑꯇꯣꯞꯄ ꯐꯣꯟꯁꯤꯡ ꯑꯁꯤꯒꯤ ꯃꯔꯝꯗ ꯍꯦꯟꯅ ꯈꯪꯕꯤꯅꯤꯡꯕ ꯂꯩꯔꯒꯁꯨ, ꯁꯤꯒꯤ ꯚꯤꯗꯤꯑꯣꯒꯤ ꯀꯃꯦꯟ ꯁꯦꯛꯁꯟꯗ ꯁꯨꯡꯁꯣꯏ ꯁꯣꯏꯗꯅ ꯏꯕꯤꯔꯝꯃꯨ꯫ ꯉꯁꯤꯒꯤ ꯂꯤꯁ ꯑꯁꯤꯒꯤ ꯑꯍꯥꯟꯕꯗ ꯂꯩꯔꯤꯕ ꯑꯁꯤꯗꯤ ꯂꯨꯄꯥ 15,000 ꯐꯥꯎꯒꯤ ꯃꯅꯨꯡꯗ ꯂꯩꯕ ꯀꯦꯃꯦꯔꯥꯒꯤꯗꯃꯛꯇ ꯈ꯭ꯋꯥꯏꯗꯒꯤ ꯁꯦꯡꯕ ꯐꯣꯟ ꯑꯗꯨꯅꯤ꯫ ꯍꯥꯏꯔꯤꯕ ꯐꯣꯟ ꯑꯁꯤꯗꯤ ꯁꯦꯝꯁꯪ ꯒꯦꯂꯦꯛꯁꯤ A15 ꯍꯥꯏꯔꯤꯕ ꯐꯣꯟ ꯑꯁꯤꯅꯤ꯫ ꯐꯣꯟ ꯑꯁꯤꯗ 50+5+2 ꯃꯦꯒꯥꯄꯤꯛꯁꯦꯜꯒꯤ ꯇ꯭ꯔꯤꯄꯜ ꯀꯦꯃꯦꯔꯥ ꯌꯥꯎꯔꯤ꯫ ꯍꯥꯏꯔꯤꯕ ꯀꯦꯃꯦꯔꯥꯁꯤꯡ ꯑꯁꯤꯒꯤ ꯑꯦꯄꯔꯆꯔꯅ 1.8 ꯑꯦꯄꯔꯆꯔ ꯑꯃꯁꯨꯡ 2.2 ꯑꯃꯁꯨꯡ 2.4 ꯑꯦꯄꯔꯆꯔꯅꯤ꯫ ꯍꯥꯏꯔꯤꯕ ꯐꯣꯟꯁꯤꯡ ꯑꯁꯤꯗ LED flash light ꯄꯤꯔꯤ꯫ ꯄꯦꯅꯣꯔꯥꯃꯥ ꯃꯣꯗꯇ ꯐꯣꯇꯣ ꯑꯃꯁꯨꯡ ꯚꯤꯗꯤꯑꯣ ꯅꯝꯕ ꯌꯥꯕ, HDR ꯃꯣꯗꯇ ꯅꯝꯕ ꯌꯥꯕꯒꯤ ꯐꯤꯆꯔꯁꯤꯡ ꯄꯤꯔꯤ꯫ ꯍꯥꯏꯔꯤꯕ ꯀꯦꯃꯦꯔꯥꯁꯤꯡ ꯑꯁꯤꯅ 1080p 30 FPS ꯐꯥꯎꯕꯗ ꯚꯤꯗꯤꯑꯣ ꯅꯝꯕ ꯌꯥꯔꯤ꯫ ꯂꯣꯏꯅꯅ ꯖꯥꯏꯔꯣꯁꯀꯣꯞ ꯑꯃꯗꯤ ꯏꯂꯦꯛꯇ꯭ꯔꯣꯅꯤꯛ ꯏꯃꯦꯖ ꯁ꯭ꯇꯦꯕꯤꯂꯥꯏꯖꯦꯁꯟꯒꯤ ꯁꯄꯣꯔꯠ ꯄꯤꯔꯤ꯫ ꯁꯦꯜꯐꯤꯒꯤꯗꯃꯛꯇ 13 ꯃꯦꯒꯥꯄꯤꯛꯁꯦꯜꯒꯤ ꯁꯦꯜꯐꯤ ꯀꯦꯃꯦꯔꯥ ꯄꯤꯔꯤ꯫ ꯍꯥꯏꯔꯤꯕ ꯀꯦꯃꯦꯔꯥ ꯑꯁꯤꯒꯤ ꯑꯦꯄꯔꯆꯔ ꯑꯁꯤꯁꯨ ꯐꯣꯀꯦꯜ ꯂꯦꯡꯊ 2.0 ꯑꯣꯏꯕ ꯋꯥꯏꯗ ꯑꯦꯡꯒꯜꯒꯤ ꯀꯦꯃꯦꯔꯥ ꯑꯃꯅꯤ ꯑꯃꯁꯨꯡ 1080pꯒꯤ ꯚꯤꯗꯤꯑꯣ 30 FPS ꯐꯥꯎꯕꯗ ꯅꯝꯕ ꯌꯥꯔꯤ꯫ ꯉꯁꯤꯒꯤ ꯂꯤꯁ ꯑꯁꯤꯒꯤ ꯑꯅꯤꯁꯨꯕꯗ ꯂꯩꯔꯤꯕ ꯑꯁꯤꯗꯤ ꯂꯨꯄꯥ 20,000 ꯐꯥꯎꯕꯒꯤ ꯃꯅꯨꯡꯗ ꯂꯩꯕ ꯀꯦꯃꯦꯔꯥꯒꯤꯗꯃꯛꯇ ꯈ꯭ꯋꯥꯏꯗꯒꯤ ꯐꯕ ꯐꯣꯟ ꯑꯃꯗꯨꯅꯤ꯫ ꯍꯥꯏꯔꯤꯕ ꯐꯣꯟ ꯑꯁꯤꯒꯤ ꯃꯍꯨꯠꯇ ꯑꯗꯣꯝꯅ ꯔꯤꯌꯦꯜꯃꯤ ꯅꯥꯔꯖꯣ 70 ꯄ꯭ꯔꯣ ꯅꯠꯇ꯭ꯔꯒꯅ ꯃꯣꯇꯣ ꯑꯦꯖ 50 ꯐ꯭ꯌꯨꯖꯟꯅꯆꯤꯡꯕ ꯐꯣꯟꯁꯤꯡ ꯌꯦꯡꯕꯤꯕ ꯌꯥꯔꯤ꯫ ꯉꯁꯤꯒꯤ ꯂꯤꯁ ꯑꯁꯤꯗ ꯂꯩꯔꯤꯕ ꯐꯣꯟ ꯑꯁꯤꯗꯤ ꯋꯥꯟꯄ꯭ꯂꯁ ꯅꯣꯔꯗ 3 ꯍꯥꯏꯔꯤꯕ ꯐꯣꯟ ꯑꯁꯤꯅꯤ꯫ ꯐꯣꯟ ꯑꯁꯤꯗ 50+8+2 ꯃꯦꯒꯥꯄꯤꯛꯁꯦꯜꯒꯤ ꯇ꯭ꯔꯤꯄꯜ ꯀꯦꯃꯦꯔꯥ ꯌꯥꯎꯔꯤ꯫ ꯍꯥꯏꯔꯤꯕ 50 ꯃꯦꯒꯥꯄꯤꯛꯁꯦꯜꯒꯤ ꯃꯦꯟ ꯁꯦꯟꯁꯔ ꯑꯁꯤꯒꯤ 1.8 F ꯑꯣꯏꯕ ꯑꯄꯔꯆꯔ ꯄꯤꯔꯤ ꯑꯃꯁꯨꯡ 24 mmꯒꯤ ꯋꯥꯏꯗ ꯑꯦꯡꯒꯜꯒꯤ ꯂꯦꯟꯁꯅꯤ꯫ ꯍꯥꯏꯔꯤꯕ ꯂꯦꯟꯁ ꯑꯁꯤ ꯑꯣꯞꯇꯤꯀꯦꯜ ꯏꯃꯦꯖ ꯁ꯭ꯇꯦꯕꯤꯂꯥꯏꯖꯦꯁꯟ ꯁꯄꯣꯔꯠ ꯇꯧꯔꯤ, ꯑꯗꯨꯒ 8 ꯃꯦꯒꯥꯄꯤꯛꯁꯦꯜꯒꯤ ꯀꯦꯃꯦꯔꯥ ꯑꯁꯤꯗꯅ 2.2ꯒꯤ ꯐꯣꯀꯦꯜ ꯂꯦꯡꯊ ꯑꯣꯏꯕ 112 ꯗꯤꯒ꯭ꯔꯤ ꯑꯣꯏꯕ ꯑꯜꯇ꯭ꯔꯥ ꯋꯥꯏꯗꯀꯤ ꯁꯦꯟꯁꯔ ꯑꯃ ꯄꯤꯔꯤ꯫ 2 ꯃꯦꯒꯥꯄꯤꯛꯁꯦꯜꯒꯤ 2.4 ꯑꯄꯔꯆꯔ ꯑꯣꯏꯕ ꯃꯦꯀ꯭ꯔꯣ ꯁꯦꯟꯁꯔ ꯑꯃ ꯑꯃꯁꯨꯡ LED flash light, HDR, panorama mode, ꯂꯣꯏꯅꯅ 4K 60 FPS ꯐꯥꯎꯕꯗ ꯚꯤꯗꯤꯑꯣ ꯅꯝꯕ ꯌꯥꯔꯤ꯫ ꯂꯣꯏꯅꯅ ꯖꯥꯏꯔꯣ ꯏꯂꯦꯛꯇ꯭ꯔꯣꯅꯤꯛ ꯏꯃꯦꯖ ꯁ꯭ꯇꯦꯕꯤꯂꯥꯏꯖꯦꯁꯟꯒꯤ ꯁꯄꯣꯔꯠꯁꯨ ꯄꯤꯔꯤ꯫ 16 ꯃꯦꯒꯥꯄꯤꯛꯁꯦꯜꯒꯤ ꯁꯦꯜꯐꯤ ꯀꯦꯃꯦꯔꯥ ꯑꯃꯁꯨ ꯌꯥꯎꯔꯤ꯫ ꯍꯥꯏꯔꯤꯕ ꯀꯦꯃꯦꯔꯥ ꯑꯁꯤꯗꯅ ꯐꯣꯀꯦꯜ ꯂꯦꯡꯊ 2.4 ꯑꯣꯏꯕ 24 mmꯒꯤ ꯋꯥꯏꯗ ꯑꯦꯡꯒꯜꯒꯤ ꯀꯦꯃꯦꯔꯥ ꯑꯃꯁꯨ ꯄꯤꯔꯤ꯫ HDR ꯃꯣꯗꯇ ꯚꯤꯗꯤꯑꯣ ꯑꯃꯁꯨꯡ ꯐꯣꯇꯣ ꯅꯝꯕ ꯌꯥꯏ ꯑꯃꯁꯨꯡ 1080p 30 FPS ꯐꯥꯎꯕꯗ ꯚꯤꯗꯤꯑꯣ ꯅꯝꯕ ꯌꯥꯏ, ꯂꯣꯏꯅꯅ ꯏꯂꯦꯛꯇ꯭ꯔꯣꯅꯤꯛ ꯏꯃꯦꯖ ꯁ꯭ꯇꯦꯕꯤꯂꯥꯏꯖꯦꯁꯟꯒꯤ ꯁꯄꯣꯔꯠꯁꯨ ꯌꯥꯎꯔꯤ꯫ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ, ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕꯁꯤꯡꯅꯁꯨ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯨ꯫ ꯉꯁꯤꯒꯤ ꯂꯨꯄꯥ 25,000 ꯐꯥꯎꯕꯒꯤ ꯃꯅꯨꯡꯗ ꯂꯩꯕ ꯀꯦꯃꯦꯔꯥꯒꯤꯗꯃꯛꯇ ꯈ꯭ꯋꯥꯏꯗꯒꯤ ꯐꯕ ꯐꯣꯟ ꯑꯃ ꯂꯧꯈꯠꯆꯔꯤꯕ ꯑꯁꯤꯗꯤ ꯑꯣꯞꯄꯣ F25 Pro ꯍꯥꯏꯔꯤꯕ ꯐꯣꯟ ꯑꯁꯤꯅꯤ꯫ ꯐꯣꯟ ꯑꯁꯤ ꯑꯣꯐꯂꯥꯏꯟ ꯃꯥꯔꯀꯦꯠꯇ ꯂꯩꯕ ꯀꯁꯇꯃꯔꯁꯤꯡꯗ ꯇꯥꯔꯒꯦꯠ ꯇꯧꯕ ꯐꯣꯟ ꯑꯃꯅꯤ꯫ ꯍꯥꯏꯔꯤꯕ ꯐꯣꯟ ꯑꯁꯤ ꯑꯗꯣꯝꯅ ꯑꯣꯐꯂꯥꯏꯟ ꯁ꯭ꯇꯣꯔꯁꯤꯡꯗ ꯌꯥꯝꯅ ꯂꯥꯏꯅ ꯎꯕ ꯐꯪꯕꯤꯒꯅꯤ꯫ ꯐꯣꯟ ꯑꯁꯤꯗ 64+8+2 ꯃꯦꯒꯥꯄꯤꯛꯁꯦꯜꯒꯤ ꯇ꯭ꯔꯤꯄꯜ ꯀꯦꯃꯦꯔꯥ ꯌꯥꯎꯔꯤ꯫ 64 ꯃꯦꯒꯥꯄꯤꯛꯁꯦꯜꯒꯤ ꯃꯦꯟ ꯁꯦꯟꯁꯔ ꯑꯁꯤ 1.7 F ꯑꯣꯏꯕ 25 mmꯒꯤ ꯋꯥꯏꯗ ꯑꯦꯡꯒꯜ ꯑꯣꯏꯕ ꯂꯦꯟꯁ ꯑꯃꯅꯤ꯫ ꯂꯣꯏꯅꯅ 8 ꯃꯦꯒꯥꯄꯤꯛꯁꯦꯜꯒꯤ 2.2ꯒꯤ ꯐꯣꯀꯦꯜ ꯂꯦꯡꯊ ꯑꯣꯏꯕ ꯑꯜꯇ꯭ꯔꯥ ꯋꯥꯏꯗꯀꯤ ꯁꯦꯟꯁꯔ ꯑꯃꯁꯨ ꯌꯥꯎꯔꯤ, ꯂꯣꯏꯅꯅ 2 ꯃꯦꯒꯥꯄꯤꯛꯁꯦꯜꯒꯤ 2.4ꯒꯤ ꯐꯣꯀꯦꯜ ꯂꯦꯡꯊ ꯑꯣꯏꯕ ꯃꯦꯀ꯭ꯔꯣ ꯁꯦꯟꯁꯔ ꯑꯃꯁꯨ ꯌꯥꯎꯔꯤ꯫ LED flash light, HDR, panorama, ꯂꯣꯏꯅꯅ 4K 30 FPS ꯐꯥꯎꯕꯗ ꯚꯤꯗꯤꯑꯣ ꯅꯝꯕ ꯌꯥꯏ꯫ ꯍꯥꯏꯔꯤꯕ ꯐꯣꯟ ꯑꯁꯤꯗ ꯏꯂꯦꯛꯇ꯭ꯔꯣꯅꯤꯛ ꯏꯃꯦꯖ ꯁ꯭ꯇꯦꯕꯤꯂꯥꯏꯖꯦꯁꯟ ꯁꯄꯣꯔꯠ ꯇꯧꯔꯤ꯫ 32 ꯃꯦꯒꯥꯄꯤꯛꯁꯦꯜꯒꯤ ꯁꯦꯜꯐꯤ ꯀꯦꯃꯦꯔꯥ, ꯍꯥꯏꯔꯤꯕ ꯀꯦꯃꯦꯔꯥ ꯑꯁꯤꯁꯨ 2.4 ꯐꯣꯀꯦꯜ ꯂꯦꯡꯊ ꯑꯣꯏꯕ ꯑꯜꯇ꯭ꯔꯥ ꯋꯥꯏꯗ ꯀꯦꯃꯦꯔꯥ ꯑꯃꯅꯤ꯫ ꯄꯦꯅꯣꯔꯥꯃꯥ, 4K 30 FPS ꯐꯥꯎꯕꯗ ꯚꯤꯗꯤꯑꯣ ꯅꯝꯕ ꯌꯥꯏ꯫ ꯏꯂꯦꯛꯇ꯭ꯔꯣꯅꯤꯛ ꯏꯃꯦꯖ ꯁ꯭ꯇꯦꯕꯤꯂꯥꯏꯖꯦꯁꯟ ꯁꯄꯣꯔꯠ ꯇꯧꯔꯤ꯫ ꯉꯁꯤꯒꯤ ꯂꯤꯁ ꯑꯁꯤꯒꯤ ꯃꯊꯪ ꯇꯥꯔꯛꯄꯗ ꯂꯩꯔꯤꯕ ꯑꯁꯤꯗꯤ ꯂꯨꯄꯥ 30,000 ꯐꯥꯎꯒꯤ ꯃꯅꯨꯡꯗ ꯂꯩꯕ ꯀꯦꯃꯦꯔꯥꯒꯤꯗꯃꯛꯇ ꯈ꯭ꯋꯥꯏꯗꯒꯤ ꯐꯕ ꯐꯣꯟ ꯑꯃꯅꯤ꯫ ꯍꯥꯏꯔꯤꯕ ꯐꯣꯟ ꯑꯁꯤꯒꯤ ꯃꯍꯨꯠꯇꯁꯨ ꯑꯗꯣꯝꯅ ꯃꯣꯇꯣ ꯑꯦꯖ 50 ꯄ꯭ꯔꯣ ꯍꯥꯏꯔꯤꯕ ꯐꯣꯟ ꯑꯁꯤ ꯅꯠꯇ꯭ꯔꯒꯅ ꯁꯦꯝꯁꯪ M55 ꯅꯠꯇ꯭ꯔꯒꯅ ꯁꯦꯝꯁꯪ F55ꯅꯆꯤꯡꯕ ꯐꯣꯟꯁꯤꯡ ꯌꯦꯡꯕꯤꯕ ꯌꯥꯏ꯫ ꯃꯣꯇꯣ ꯑꯦꯖ 50 ꯄ꯭ꯔꯣ ꯍꯥꯏꯔꯤꯕ ꯐꯣꯟ ꯑꯁꯤꯒꯤ ꯃꯇꯥꯡꯗꯗꯤ ꯃꯃꯥꯡꯒꯤ ꯚꯤꯗꯤꯑꯣ ꯑꯃꯗ ꯑꯀꯨꯞꯄ ꯃꯔꯣꯜꯁꯤꯡ ꯍꯥꯞꯀꯠꯆꯈ꯭ꯔꯕꯅꯤ꯫ ꯉꯁꯤ ꯂꯧꯈꯠꯆꯔꯤꯕ ꯐꯣꯟ ꯑꯁꯤꯗꯤ ꯔꯤꯌꯦꯜꯃꯤ 12 ꯄ꯭ꯔꯣ ꯄ꯭ꯂꯁ ꯍꯥꯏꯔꯤꯕ ꯐꯣꯟ ꯑꯁꯤꯅꯤ꯫ ꯐꯣꯟ ꯑꯁꯤꯗꯁꯨ 50 ꯃꯦꯒꯥꯄꯤꯛꯁꯦꯜꯒꯤ ꯃꯦꯟ ꯀꯦꯃꯦꯔꯥ ꯑꯃ ꯌꯥꯎꯔꯤ꯫ ꯍꯥꯏꯔꯤꯕ ꯀꯦꯃꯦꯔꯥ ꯑꯁꯤꯒꯤ ꯐꯣꯀꯦꯜ ꯂꯦꯡꯊꯅ 1.8 ꯑꯣꯏꯕ ꯑꯃꯁꯨꯡ 26 mmꯒꯤ ꯋꯥꯏꯗ ꯑꯦꯡꯒꯜ ꯀꯦꯃꯦꯔꯥꯅꯤ꯫ ꯑꯣꯞꯇꯤꯀꯦꯜ ꯏꯃꯦꯖ ꯁ꯭ꯇꯦꯕꯤꯂꯥꯏꯖꯦꯁꯟꯒꯤ ꯁꯄꯣꯔꯠ ꯇꯧꯔꯤ꯫ 32 ꯃꯦꯒꯥꯄꯤꯛꯁꯦꯜꯒꯤ ꯀꯦꯃꯦꯔꯥ ꯑꯃꯁꯨ ꯌꯥꯎꯔꯤ꯫ ꯍꯥꯏꯔꯤꯕ ꯀꯦꯃꯦꯔꯥ ꯑꯁꯤꯅ ꯇꯦꯂꯤꯐꯣꯇꯣ ꯂꯦꯟꯁꯅꯤ꯫ ꯐꯣꯀꯦꯜ ꯂꯦꯡꯊꯅ 2.0 ꯑꯣꯏꯕ 47 mmꯒꯤ ꯇꯦꯂꯤꯐꯣꯇꯣ ꯑꯁꯤꯗ ꯑꯣꯞꯇꯤꯀꯦꯜ ꯏꯃꯦꯖ ꯁ꯭ꯇꯦꯕꯤꯂꯥꯏꯖꯦꯁꯟ ꯁꯄꯣꯔꯠ ꯇꯧꯔꯤ ꯑꯃꯁꯨꯡ 2x optical zoom ꯐꯥꯎꯕ ꯁꯄꯣꯔꯠ ꯇꯧꯔꯤ꯫ ꯂꯣꯏꯅꯅ ꯇ꯭ꯔꯤꯄꯜ ꯀꯦꯃꯦꯔꯥꯗ 8 ꯃꯦꯒꯥꯄꯤꯛꯁꯦꯜꯒꯤ ꯑꯜꯇ꯭ꯔꯥ ꯋꯥꯏꯗ ꯀꯦꯃꯦꯔꯥ ꯑꯃꯁꯨ ꯌꯥꯎꯔꯤ꯫ ꯍꯥꯏꯔꯤꯕ ꯀꯦꯃꯦꯔꯥ ꯑꯁꯤꯗ ꯐꯣꯀꯦꯜ ꯂꯦꯡꯊ 2.2 ꯑꯣꯏꯕ 16 mmꯒꯤ ꯀꯦꯃꯦꯔꯥ ꯑꯃ ꯌꯥꯎꯔꯤ꯫ 112 ꯗꯤꯒ꯭ꯔꯤ ꯐꯥꯎꯕꯒꯤ ꯑꯜꯇ꯭ꯔꯥ ꯋꯥꯏꯗ ꯀꯦꯃꯦꯔꯥ ꯑꯁꯤꯅ ꯐꯣꯇꯣ ꯀꯥꯞꯄ ꯌꯥꯔꯤ꯫ LED flash light, HDR, panorama, 4K 30 FPS ꯐꯥꯎꯕꯗ ꯚꯤꯗꯤꯑꯣ ꯅꯝꯕ ꯌꯥꯏ ꯑꯃꯁꯨꯡ ꯏꯂꯦꯛꯇ꯭ꯔꯣꯅꯤꯛ ꯏꯃꯦꯖ ꯁ꯭ꯇꯦꯕꯤꯂꯥꯏꯖꯦꯁꯟ ꯁꯄꯣꯔꯠ ꯇꯧꯔꯤ꯫ 16 ꯃꯦꯒꯥꯄꯤꯛꯁꯦꯜꯒꯤ ꯁꯦꯜꯐꯤ ꯀꯦꯃꯦꯔꯥ ꯑꯃꯁꯨ ꯌꯥꯎꯔꯤ꯫ ꯃꯊꯪꯗ ꯂꯧꯈꯠꯆꯔꯤꯕ ꯑꯁꯤꯅ ꯂꯨꯄꯥ 35,000ꯗꯒꯤ ꯍꯧꯔꯒ ꯂꯨꯄꯥ 40,000 ꯐꯥꯎꯒꯤ ꯃꯅꯨꯡꯗ ꯂꯩꯕ ꯀꯦꯃꯦꯔꯥꯗ ꯈ꯭ꯋꯥꯏꯗꯒꯤ ꯐꯕ ꯐꯣꯟ ꯑꯃꯅꯤ꯫ ꯑꯗꯨꯕꯨ ꯍꯥꯏꯔꯤꯕ ꯐꯣꯟ ꯑꯁꯤꯒꯤ ꯃꯍꯨꯠꯇ ꯑꯗꯣꯝꯅ ꯁꯦꯝꯁꯪ ꯒꯦꯂꯦꯛꯁꯤ S23 FN edition ꯅꯠꯇ꯭ꯔꯒꯅ ꯑꯥꯏꯀꯨ ꯅꯤꯑꯣ 9 ꯄ꯭ꯔꯣ ꯅꯠꯇ꯭ꯔꯒꯅ MI 14 ꯁꯤꯚꯤꯛꯅꯆꯤꯡꯕ ꯐꯣꯟꯁꯤꯡ ꯌꯦꯡꯕꯤꯕ ꯌꯥꯔꯤ꯫ ꯑꯃꯁꯨꯡ ꯁꯦꯝꯁꯪ ꯒꯦꯂꯦꯛꯁꯤ S23 FN ꯑꯦꯗꯤꯁꯟꯒꯤ ꯃꯇꯥꯡꯗꯗꯤ ꯃꯥꯡꯖꯧꯅꯅꯁꯨ ꯚꯤꯗꯤꯑꯣ ꯑꯃ ꯍꯥꯞꯀꯠꯆꯈ꯭ꯔꯕꯅꯤ꯫ ꯉꯁꯤ ꯂꯧꯈꯠꯆꯔꯤꯕ ꯐꯣꯟ ꯑꯁꯤꯅ ꯚꯤꯚꯣ V30 pro ꯍꯥꯏꯔꯤꯕ ꯐꯣꯟ ꯑꯁꯤꯅꯤ꯫ ꯐꯣꯟ ꯑꯁꯤꯗ 50 ꯃꯦꯒꯥꯄꯤꯛꯁꯦꯜꯒꯤ ꯄ꯭ꯔꯥꯏꯃꯥꯔꯤ ꯁꯦꯟꯁꯔ ꯑꯃ ꯌꯥꯎꯔꯤ꯫ ꯍꯥꯏꯔꯤꯕ ꯀꯦꯃꯦꯔꯥ ꯑꯁꯤꯒꯤ ꯐꯣꯀꯦꯜ ꯂꯦꯡꯊꯅ 1.9 ꯑꯣꯏꯕ 23 mmꯒꯤ ꯋꯥꯏꯗ ꯑꯦꯡꯒꯜꯒꯤ ꯀꯦꯃꯦꯔꯥꯅꯤ ꯑꯃꯁꯨꯡ ꯑꯣꯞꯇꯤꯀꯦꯜ ꯏꯃꯦꯖ ꯁ꯭ꯇꯦꯕꯤꯂꯥꯏꯖꯦꯁꯟ ꯁꯄꯣꯔꯠ ꯇꯧꯔꯤ꯫ ꯂꯣꯏꯅꯅ ꯑꯅꯤꯁꯨꯕ ꯀꯦꯃꯦꯔꯥꯗ 50 ꯃꯦꯒꯥꯄꯤꯛꯁꯦꯜꯒꯤ ꯀꯦꯃꯦꯔꯥ ꯑꯃꯁꯨ ꯌꯥꯎꯔꯤ꯫ ꯍꯥꯏꯔꯤꯕ ꯀꯦꯃꯦꯔꯥ ꯑꯁꯤꯒꯤ ꯐꯣꯀꯦꯜ ꯂꯦꯡꯊꯁꯨ 1.9 ꯑꯣꯏꯕ ꯇꯦꯂꯤꯐꯣꯇꯣ ꯂꯦꯟꯁ ꯑꯃꯅꯤ ꯑꯃꯁꯨꯡ 2x optical zoom ꯐꯥꯎꯕ ꯁꯄꯣꯔꯠ ꯇꯧꯔꯤ꯫ ꯂꯣꯏꯅꯅ 50 ꯃꯦꯒꯥꯄꯤꯛꯁꯦꯜꯒꯤ ꯑꯜꯇ꯭ꯔꯥ ꯋꯥꯏꯗ ꯀꯦꯃꯦꯔꯥ ꯑꯃꯁꯨ ꯌꯥꯎꯔꯤ꯫ ꯍꯥꯏꯔꯤꯕ ꯀꯦꯃꯦꯔꯥ ꯑꯁꯤꯒꯤ ꯐꯣꯀꯦꯜ ꯂꯦꯡꯊꯅ 2.0 ꯑꯣꯏꯕ 119 ꯗꯤꯒ꯭ꯔꯤ ꯐꯥꯎꯕ ꯐꯣꯇꯣ ꯀꯥꯞꯄ ꯌꯥꯕ ꯑꯣꯇꯣ ꯐꯣꯀꯁ ꯑꯣꯏꯕ ꯀꯦꯃꯦꯔꯥ ꯑꯃ ꯌꯥꯎꯔꯤ꯫ ꯍꯥꯏꯔꯤꯕ ꯀꯦꯃꯦꯔꯥ ꯑꯁꯤꯗ ꯖꯤꯁ ꯑꯣꯞꯇꯤꯛꯁꯀꯤ ꯑꯣꯏꯕ ꯀꯦꯃꯦꯔꯥꯅꯤ, ꯂꯣꯏꯅꯅ ꯔꯤꯡ LED flash ꯂꯥꯏꯠꯅꯆꯤꯡꯕ, ꯄꯦꯅꯣꯔꯥꯃꯥ, HDRꯅꯆꯤꯡꯕ ꯁꯄꯣꯔꯠ ꯀꯌꯥ ꯇꯧꯔꯤ꯫ 4K 30 FPS ꯐꯥꯎꯕꯗ ꯚꯤꯗꯤꯑꯣ ꯅꯝꯕ ꯌꯥꯔꯤ꯫ ꯂꯣꯏꯅꯅ ꯐꯣꯟ ꯑꯁꯤꯗ ꯁꯦꯜꯐꯤꯒꯤꯗꯃꯛꯇꯁꯨ 50 ꯃꯦꯒꯥꯄꯤꯛꯁꯦꯜꯒꯤ ꯀꯦꯃꯦꯔꯥ ꯑꯃ ꯌꯥꯎꯔꯤ꯫ ꯍꯥꯏꯔꯤꯕ ꯀꯦꯃꯦꯔꯥ ꯑꯁꯤꯗꯁꯨ ꯐꯣꯀꯦꯜ ꯂꯦꯡꯊ 2.0 ꯑꯣꯏꯕ 20 mmꯒꯤ ꯋꯥꯏꯗ ꯑꯦꯡꯒꯜꯒꯤ ꯀꯦꯃꯦꯔꯥꯅꯤ ꯑꯃꯁꯨꯡ ꯍꯥꯏꯔꯤꯕ ꯁꯦꯜꯐꯤ ꯀꯦꯃꯦꯔꯥ ꯑꯁꯤꯗꯁꯨ 4K 30 FPS ꯐꯥꯎꯕꯗ ꯚꯤꯗꯤꯑꯣ ꯅꯝꯕ ꯌꯥꯔꯤ꯫ ꯃꯊꯪꯗ ꯂꯩꯔꯤꯕ ꯐꯣꯟ ꯑꯁꯤ ꯂꯧꯈꯠꯆꯗ꯭ꯔꯤꯉꯩꯒꯤ ꯃꯥꯡꯑꯣꯏꯅꯅ ꯑꯗꯣꯝꯅ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯨ꯫ ꯃꯊꯪꯗ ꯂꯧꯈꯠꯆꯔꯤꯕ ꯑꯁꯤꯗꯤ ꯂꯨꯄꯥ 50,000 ꯐꯥꯎꯕꯒꯤ ꯃꯅꯨꯡꯗ ꯂꯩꯕ ꯀꯦꯃꯦꯔꯥꯒꯤꯗꯃꯛꯇ ꯈ꯭ꯋꯥꯏꯗꯒꯤ ꯐꯕ ꯑꯦꯟꯗ꯭ꯔꯣꯏꯗꯀꯤ ꯐꯣꯟ ꯑꯃ ꯑꯃꯁꯨꯡ iOSꯀꯤ ꯐꯣꯟ ꯑꯃꯅꯤ꯫ ꯑꯍꯥꯟꯕꯗ ꯂꯩꯔꯤꯕ ꯑꯁꯤ ꯁꯦꯝꯁꯪ ꯒꯦꯂꯦꯛꯁꯤ S23 plus ꯍꯥꯏꯔꯤꯕ ꯐꯣꯟ ꯑꯁꯤꯅꯤ꯫ ꯐꯣꯟ ꯑꯁꯤꯗ ꯄ꯭ꯔꯥꯏꯃꯥꯔꯤ ꯁꯦꯟꯁꯔꯗ 50 ꯃꯦꯒꯥꯄꯤꯛꯁꯦꯜꯒꯤ ꯄ꯭ꯔꯥꯏꯃꯥꯔꯤ ꯁꯦꯟꯁꯔ ꯑꯃ ꯌꯥꯎꯔꯤ꯫ 1.8 ꯐꯣꯀꯦꯜ ꯂꯦꯡꯊ ꯑꯣꯏꯕ 24 mmꯒꯤ ꯋꯥꯏꯗ ꯑꯦꯡꯒꯜꯒꯤ dual pixel optical image stabilization support ꯇꯧꯕ ꯄ꯭ꯔꯥꯏꯃꯥꯔꯤ ꯁꯦꯟꯁꯔꯅꯤ꯫ ꯁꯦꯀꯦꯟꯗꯔꯤ ꯀꯦꯃꯦꯔꯥꯗ 10 ꯃꯦꯒꯥꯄꯤꯛꯁꯦꯜꯒꯤ ꯐꯣꯀꯦꯜ ꯂꯦꯡꯊ 2.4 ꯑꯣꯏꯕ 70 mmꯒꯤ ꯇꯦꯂꯤꯐꯣꯇꯣ ꯂꯦꯟꯁ ꯑꯃꯁꯨ ꯌꯥꯎꯔꯤ꯫ ꯑꯣꯞꯇꯤꯀꯦꯜ ꯏꯃꯦꯖ ꯁ꯭ꯇꯦꯕꯤꯂꯥꯏꯖꯦꯁꯟ ꯁꯄꯣꯔꯠ ꯇꯧꯕ 3x optical zoom ꯐꯥꯎꯕ ꯇꯧꯕ ꯌꯥꯕ ꯀꯦꯃꯦꯔꯥ ꯑꯃꯁꯨ ꯄꯤꯔꯤ꯫ ꯂꯣꯏꯅꯅ ꯑꯍꯨꯝꯁꯨꯕꯗ ꯇ꯭ꯔꯤꯄꯜ ꯀꯦꯃꯦꯔꯥ ꯁꯦꯇꯑꯞ ꯑꯁꯤꯗ 12 ꯃꯦꯒꯥꯄꯤꯛꯁꯦꯜꯒꯤ 2.2 ꯐꯣꯀꯦꯜ ꯂꯦꯡꯊ ꯑꯣꯏꯕ 13 mmꯒꯤ ꯑꯜꯇ꯭ꯔꯥ ꯋꯥꯏꯗ ꯀꯦꯃꯦꯔꯥ ꯑꯃꯁꯨ ꯌꯥꯎꯔꯤ꯫ ꯍꯥꯏꯔꯤꯕ ꯀꯦꯃꯦꯔꯥ ꯑꯁꯤꯅ 120 ꯗꯤꯒ꯭ꯔꯤ ꯐꯥꯎꯕꯒꯤ ꯀꯦꯃꯦꯔꯥ ꯑꯁꯤꯅ ꯐꯣꯇꯣ ꯂꯧꯕ ꯌꯥꯔꯤ ꯑꯃꯁꯨꯡ ꯁꯨꯄꯔ ꯁ꯭ꯇꯦꯗꯤ ꯚꯤꯗꯤꯑꯣꯅꯆꯤꯡꯕ ꯅꯝꯕ ꯌꯥꯔꯤ꯫ LED flash light, HDR, panorama, 4K 30 FPS ꯑꯃꯁꯨꯡ 8K 30 FPS ꯐꯥꯎꯕꯗ ꯚꯤꯗꯤꯑꯣ ꯅꯝꯕ ꯌꯥꯔꯤ꯫ ꯂꯣꯏꯅꯅ ꯁꯦꯜꯐꯤꯒꯤꯗꯃꯛꯇ 12 ꯃꯦꯒꯥꯄꯤꯛꯁꯦꯜꯒꯤ ꯀꯦꯃꯦꯔꯥ ꯑꯃꯁꯨ ꯄꯤꯔꯤ꯫ 2.2 ꯐꯣꯀꯦꯜ ꯂꯦꯡꯊ ꯑꯣꯏꯕ 26 mmꯒꯤ ꯋꯥꯏꯗ ꯑꯦꯡꯒꯜ ꯀꯦꯃꯦꯔꯥ ꯑꯃ ꯌꯥꯎꯔꯤ꯫ Dual video call, HDR 10+, 4K 30 FPS ꯑꯃꯁꯨꯡ 60 FPS ꯐꯥꯎꯕꯗ ꯚꯤꯗꯤꯑꯣ ꯅꯝꯕ ꯌꯥꯕ ꯀꯦꯃꯦꯔꯥꯅꯤ꯫ ꯃꯊꯪ ꯇꯥꯔꯛꯄꯗ ꯂꯩꯔꯤꯕ ꯐꯣꯟ ꯑꯁꯤꯗꯤ ꯂꯨꯄꯥ 50,000ꯒꯤ ꯃꯅꯨꯡꯗ ꯂꯩꯕ ꯑꯦꯄꯜꯒꯤ ꯑꯥꯏꯐꯣꯟ ꯄꯥꯝꯖꯕꯁꯤꯡꯒꯤꯗꯃꯛꯇ ꯀꯦꯃꯦꯔꯥ ꯌꯥꯝꯅ ꯁꯦꯡꯕ ꯐꯣꯟ ꯑꯃ ꯌꯦꯡꯉꯝꯕ ꯇꯥꯔꯒꯗꯤ ꯑꯥꯏꯐꯣꯟ 13 ꯍꯥꯏꯔꯤꯕ ꯐꯣꯟ ꯑꯁꯤ ꯂꯩꯕ ꯌꯥꯕ ꯐꯣꯟ ꯑꯃꯅꯤ꯫ ꯍꯥꯏꯔꯤꯕ ꯐꯣꯟ ꯑꯁꯤꯗ 12 ꯃꯦꯒꯥꯄꯤꯛꯁꯦꯜꯒꯤ ꯄ꯭ꯔꯥꯏꯃꯥꯔꯤ ꯀꯦꯃꯦꯔꯥ ꯑꯃ ꯄꯤꯔꯤ꯫ 1.6 ꯐꯣꯀꯦꯜ ꯂꯦꯡꯊ ꯑꯣꯏꯕ 26 mmꯒꯤ ꯋꯥꯏꯗ ꯑꯦꯡꯒꯜꯒꯤ ꯀꯦꯃꯦꯔꯥ ꯑꯃ ꯄꯤꯔꯤ꯫ ꯁꯦꯟꯁꯔ ꯁꯤꯐ ꯑꯣꯏꯕ OIS ꯍꯥꯏꯕꯗꯤ ꯑꯣꯞꯇꯤꯀꯦꯜ ꯏꯃꯦꯖ ꯁ꯭ꯇꯦꯕꯤꯂꯥꯏꯖꯦꯁꯟ ꯁꯄꯣꯔꯠ ꯇꯧꯕ ꯀꯦꯃꯦꯔꯥꯅꯤ꯫ ꯂꯣꯏꯅꯅ ꯁꯦꯀꯦꯟꯗꯔꯤ ꯀꯦꯃꯦꯔꯥꯗ 12 ꯃꯦꯒꯥꯄꯤꯛꯁꯦꯜꯒꯤ 2.4 ꯐꯣꯀꯦꯜ ꯂꯦꯡ ꯑꯣꯏꯕ 120 ꯗꯤꯒ꯭ꯔꯤ ꯐꯥꯎꯕꯒꯤ ꯑꯜꯇ꯭ꯔꯥ ꯋꯥꯏꯗ ꯑꯣꯏꯕ ꯀꯦꯃꯦꯔꯥ ꯑꯃꯁꯨ ꯌꯥꯎꯔꯤ꯫ Dual LED, dual tone flash light, HDR, ꯄꯦꯅꯣꯔꯥꯃꯥꯅꯆꯤꯡꯕ support ꯇꯧꯔꯤ꯫ 4K 60 FPS ꯐꯥꯎꯕꯗ ꯚꯤꯗꯤꯑꯣ ꯅꯝꯕ ꯌꯥꯏ꯫ Dolby Vision HDR, stereo sound, video ꯔꯦꯀꯣꯔꯗꯤꯡꯅꯆꯤꯡꯕ ꯌꯥꯎꯔꯤ꯫ ꯁꯦꯜꯐꯤꯒꯤꯗꯃꯛꯇꯁꯨ 12 ꯃꯦꯒꯥꯄꯤꯛꯁꯦꯜꯒꯤ ꯀꯦꯃꯦꯔꯥ ꯑꯃ ꯌꯥꯎꯔꯤ꯫ 2.2 ꯐꯣꯀꯦꯜ ꯂꯦꯡ ꯑꯣꯏꯕ 23 mmꯒꯤ ꯋꯥꯏꯗ ꯑꯦꯡꯒꯜꯒꯤ ꯀꯦꯃꯦꯔꯥꯅꯤ ꯑꯃꯁꯨꯡ SL3D, biometric sensor, HDR, ꯂꯣꯏꯅꯅ 4K 60 FPS ꯐꯥꯎꯕꯒꯤ ꯚꯤꯗꯤꯑꯣ ꯅꯝꯕ ꯌꯥꯕ ꯑꯃꯁꯨꯡ ꯏꯂꯦꯛꯇ꯭ꯔꯣꯅꯤꯛ ꯏꯃꯦꯖ ꯁ꯭ꯇꯦꯕꯤꯂꯥꯏꯖꯦꯁꯟ ꯁꯄꯣꯔꯠ ꯇꯧꯕ ꯀꯦꯃꯦꯔꯥꯅꯤ꯫ ꯉꯁꯤꯒꯤ ꯚꯤꯗꯤꯑꯣ ꯑꯁꯤꯗꯤ ꯁꯨꯞꯅꯇꯒꯤ ꯀꯦꯃꯦꯔꯥ ꯈꯛꯇꯗ ꯌꯦꯡꯖꯔꯒ ꯁꯦꯝꯖꯕ ꯚꯤꯗꯤꯑꯣꯅꯤ ꯑꯃꯁꯨꯡ ꯑꯗꯣꯝꯅ ꯀꯦꯃꯦꯔꯥꯗ ꯌꯥꯝꯅꯃꯛ ꯁꯦꯡꯕ ꯐꯣꯟ ꯑꯃ ꯂꯩꯅꯕꯒꯤꯗꯃꯛꯇ ꯌꯦꯡꯕꯤꯔꯝꯕ ꯇꯥꯔꯒꯗꯤ, ꯍꯥꯏꯔꯤꯕ ꯐꯣꯟꯁꯤꯡ ꯑꯁꯤ ꯑꯐꯕ ꯀꯦꯃꯦꯔꯥꯒꯤꯗꯃꯛꯇ ꯈꯟꯒꯠꯆꯔꯕ ꯐꯣꯟꯁꯤꯡ ꯉꯥꯛꯇꯅꯤ꯫ ꯑꯃꯁꯨꯡ ꯀꯦꯃꯦꯔꯥ ꯌꯥꯝꯅ ꯁꯦꯡꯕ ꯐꯣꯟ ꯑꯃ ꯂꯩꯅꯕꯒꯤꯗꯃꯛꯇ ꯌꯦꯡꯕꯤꯔꯝꯕ ꯇꯥꯔꯒꯗꯤ, ꯍꯥꯏꯔꯤꯕ ꯐꯣꯟꯁꯤꯡ ꯑꯁꯤ ꯂꯩꯕ ꯌꯥꯕ ꯑꯐꯕ ꯐꯣꯟꯁꯤꯡꯅꯤ ꯍꯥꯏꯅ ꯈꯟꯒꯠꯆꯔꯒ ꯁꯦꯝꯖꯕ ꯚꯤꯗꯤꯑꯣꯅꯤ꯫ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕꯁꯤꯡꯅ ꯆꯦꯅꯦꯜ ꯑꯁꯤꯕꯨꯁꯨ ꯁꯕꯁꯀ꯭ꯔꯥꯏꯕ ꯇꯧꯁꯤꯟꯕꯤꯔꯝꯃꯨ꯫ ꯃꯁꯤꯅꯤ ꯉꯁꯤꯒꯤ ꯂꯨꯄꯥ 15,000ꯗꯒꯤ ꯍꯧꯔꯒ 50 ꯐꯥꯎꯒꯤ ꯃꯅꯨꯡꯗ ꯂꯩꯕ ꯀꯦꯃꯦꯔꯥꯗ ꯈ꯭ꯋꯥꯏꯗꯒꯤ ꯐꯕ ꯑꯦꯟꯗ꯭ꯔꯣꯏꯗ ꯈꯛꯇꯒꯤ ꯑꯣꯏꯕ ꯐꯣꯟꯁꯤꯡꯒꯤ ꯃꯇꯥꯡꯗ ꯁꯦꯝꯖꯕ ꯚꯤꯗꯤꯑꯣ꯫ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕꯁꯤꯡꯅꯁꯨ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯨ, ꯇꯨꯡꯗꯁꯨ ꯑꯁꯤꯒꯨꯝꯂꯕ ꯅꯨꯡꯉꯥꯏꯔꯕ ꯚꯤꯗꯤꯑꯣ ꯀꯌꯥ ꯌꯦꯡꯕꯤꯅꯕꯒꯤꯗꯃꯛꯇ꯫ ꯉꯁꯤꯒꯤ ꯑꯣꯏꯅꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯤ꯫ ꯇꯨꯡꯗ ꯑꯅꯧꯕ ꯚꯤꯗꯤꯑꯣ ꯑꯃꯗ ꯑꯃꯨꯛ ꯊꯦꯡꯅꯔꯁꯤ꯫